ꯍꯥꯏꯗꯣꯛꯑꯣꯕ꯫ ꯍꯌꯦꯡ ꯅꯪ ꯍꯌꯦꯡ ꯐꯣꯝ ꯒꯥꯔꯤ ꯆꯤꯡꯗꯣꯏ ꯇꯧ ꯂꯩꯔꯦꯅꯦ꯫ ꯍꯜꯂꯣ ꯒꯥꯏꯁ, ꯑꯍꯥꯟꯕꯃꯛꯇꯗ ꯉꯁꯤ ꯀꯪꯂꯩꯄꯥꯛꯅ ꯕꯤꯌꯔ ꯃꯌꯥꯝꯕꯨ ꯇꯔꯥꯝꯅ ꯑꯣꯛꯆꯔꯤ꯫ ꯐꯖꯔꯦ, ꯍꯦꯟꯔꯥꯏꯇꯤꯡꯁꯤꯗꯤ ꯗꯥꯛꯇꯔꯒ ꯇꯝꯒꯗꯕ ꯃꯤꯗꯥ ꯑꯣꯏꯕꯖꯥꯠꯅꯤ꯫ ꯑꯣꯀꯦ ꯒꯥꯏꯁ, ꯍꯧꯖꯤꯛ ꯁ꯭ꯄꯣꯠ ꯃꯐꯝꯗ ꯌꯧꯔꯦ꯫ ꯍꯧꯖꯤꯛ ꯂꯩ ꯃꯐꯝꯁꯤꯅ ꯀꯩ ꯍꯥꯏꯕ, ꯁꯤ ꯕꯝꯗꯤꯌꯥꯔ ꯍꯥꯏꯕ ꯅꯠꯇ꯭ꯔꯣ? ꯍꯥ, ꯃꯤꯔꯥꯃꯦ? ꯕꯝꯗꯤꯌꯥꯔ꯫ ꯑꯗꯨꯒ ꯉꯁꯥꯏꯒꯤ ꯃꯦꯀꯞ ꯇꯧꯔꯤꯕ ꯃꯦꯀꯞ ꯑꯥꯔꯇꯤꯁꯀꯤ ꯃꯃꯤꯡꯗꯨꯅ ꯀꯥꯎꯈ꯭ꯔꯦ꯫ ꯀꯥꯟꯇ, ꯃꯥꯏ, ꯀꯥꯟꯇ ꯄ꯭ꯔꯣꯃꯥꯠ ꯑꯗꯨꯗ ꯇꯧꯕꯅꯦ꯫ ꯑꯗꯣ ꯍꯧꯖꯤꯛ ꯁꯦꯝꯒꯠꯄ ꯈꯣꯠꯀꯠꯄ ꯍꯧꯔꯒꯦ꯫ ꯑꯗꯨꯒ ꯇꯧꯗꯣꯏ ꯄꯣꯠꯁꯦ ꯀꯔꯤꯅꯣ ꯍꯥꯏꯗꯣ? ꯅꯣꯛꯀꯤ ꯗꯨꯀꯥꯟ ꯂꯩꯕꯗꯣ, ꯑꯗꯨꯗꯣ ꯑꯣꯐ ꯈꯔ ꯇꯧꯒꯗꯕ, ꯑꯣꯐ ꯈꯔ ꯇꯧꯒꯗꯕꯗꯨꯗ, ꯍꯥꯏꯗꯤ ꯚꯤꯗꯤꯑꯣ ꯃꯇꯦꯛ ꯑꯃ ꯁꯦꯝꯃꯒꯀꯣ, 40 ꯁꯦꯀꯦꯟꯁꯅꯦ, ꯌꯥꯝ ꯁꯥꯡꯕ ꯅꯠꯇꯦ, ꯑꯗꯨ ꯁꯦꯝꯃꯒ ꯍꯥꯏꯗꯤ ꯇꯤꯚꯤ ꯆꯦꯅꯦꯜꯗ ꯊꯥꯒꯠꯇꯣꯏꯅꯦꯕ꯫ ꯁꯤꯗꯤ ꯑꯩꯅ ꯇꯧꯗꯣꯏꯁꯦ ꯑꯣꯟꯂꯤ ꯁ꯭ꯇꯣꯔꯤ ꯈꯛꯇꯪ ꯄꯨꯊꯣꯛꯄꯅꯦ, ꯍꯥꯏꯗꯤ ꯁꯦꯀꯦꯟ 40ꯒꯤ ꯁ꯭ꯇꯣꯔꯤꯗ, ꯍꯥꯏꯗꯤ ꯃꯍꯥꯛꯅ ꯍꯥꯏꯁꯤꯅ ꯗꯥꯏꯔꯦꯛ ꯗꯨꯀꯥꯟꯗ ꯇꯧꯔꯒ ꯗꯨꯀꯥꯟ ꯉꯥꯛꯇ ꯂꯩꯔꯒ ꯈꯣꯠꯂꯒ ꯁꯨꯝ ꯎꯠꯄꯗꯣ ꯄꯥꯝꯗꯕ ꯍꯥꯏꯇꯥꯔꯦ꯫ ꯍꯥꯏꯐꯦꯠ ꯋꯥꯔꯤ ꯃꯇꯦꯛ ꯑꯃ ꯌꯥꯎꯍꯜꯂꯒ ꯀꯣꯃꯦꯗꯤꯒꯨꯝꯕ ꯁꯤꯟ ꯈꯇꯪ ꯈꯗꯥꯡ ꯍꯥꯏꯗꯅꯀꯣ, ꯅꯣꯏ ꯄꯛꯇꯕꯒꯤꯗꯤ꯫ ꯑꯗ ꯈꯇꯪ ꯈꯗꯥꯡ ꯀꯩꯀꯩꯗꯣ ꯈꯇꯪ ꯅꯣꯝꯃꯒ ꯑꯗꯨꯃꯥꯏꯅ ꯇꯧꯅꯤꯡꯕ ꯍꯥꯏꯇꯥꯔꯦ꯫ ꯑꯗꯩ ꯑꯩꯗꯤ ꯐꯥꯔꯁ ꯇꯥꯏꯝꯅꯤꯀꯣ ꯁꯨꯃꯥꯏꯅ ꯚꯤꯗꯤꯑꯣ ꯅꯨꯡ ꯅꯝꯕ ꯈꯣꯠꯄ, ꯍꯥꯏꯗꯤ ꯑꯩꯈꯣꯏꯗꯤ ꯐꯣꯟꯗꯩ ꯉꯥꯛꯇ ꯇꯧꯖꯔꯛꯄꯅꯤꯗꯅ, ꯑꯗꯨꯅꯀꯣ ꯁꯨꯃꯥꯏꯅ ꯅꯝꯕ ꯈꯣꯠꯄ ꯍꯥꯏꯁꯦ ꯈꯪꯗꯦ꯫ ꯑꯗꯨꯅ ꯃꯌꯥꯝ ꯄꯨꯟꯅ ꯌꯦꯡꯃꯤꯟꯅꯧꯁꯦ꯫ ꯑꯩꯁꯨ ꯈꯪꯗꯦ, ꯐꯥꯔꯁ ꯇꯥꯏꯝꯅꯤ, ꯌꯦꯡꯁꯨ ꯌꯥꯝ ꯌꯦꯡꯅꯤꯡꯉꯦ꯫ ꯑꯗꯨꯅ ꯄꯨꯂꯞ ꯒꯣꯃꯤꯟꯅꯔꯁꯦ꯫ ꯑꯥꯔꯇꯤꯁ ꯑꯃꯅ ꯁꯤꯗ ꯂꯩꯔꯦ, ꯑꯃꯅ ꯃꯤꯔꯥꯡꯃꯦꯟ ꯁꯤ ꯂꯩꯔꯦ꯫ ꯁꯤꯗꯤ ꯌꯨꯅꯥꯀꯣ ꯁ꯭ꯀꯨꯜꯁꯦ ꯂꯩꯔꯦꯅꯦ, ꯎꯔꯒ꯫ ꯌꯥꯝ ꯊꯤꯅ ꯅꯛꯏꯅꯦ ꯁꯣꯝ ꯅꯥꯀꯟꯗꯒꯤꯗꯤ꯫ ꯑꯩꯈꯣꯏ ꯀꯦꯃꯦꯔꯥꯃꯦꯟ ꯁꯤ ꯂꯩꯔꯦ꯫ ꯀꯦꯃꯦꯔꯥꯃꯦꯟ ꯁꯣꯝ ꯅꯥꯀꯟꯗ ꯏꯟꯇ꯭ꯔꯣ ꯇꯧꯔꯛꯑꯣ꯫ ꯍꯥꯏ, ꯑꯩ ꯃꯤꯡ ꯁꯥꯍꯤꯜ ꯃꯥꯂꯣꯝ꯫ ꯑꯗꯨꯒ ꯆꯦꯅꯦꯜ ꯂꯩꯕꯅꯦ, ꯆꯦꯅꯦꯜ ꯃꯃꯤꯡ? ꯃꯌꯥꯝ ꯁꯕꯁꯀ꯭ꯔꯥꯏꯕ ꯇꯧꯕꯤꯌꯨ, ꯁꯥꯍꯤꯜ ꯃꯥꯂꯣꯝ ꯍꯥꯏꯅ꯫ ꯂꯤꯡꯛ ꯗꯤꯁꯀ꯭ꯔꯤꯞꯁꯟꯗ ꯍꯥꯞꯄꯝꯃꯒꯦ, ꯑꯗꯨꯗ ꯁꯕꯁꯀ꯭ꯔꯥꯏꯕ ꯇꯧꯔꯣ꯫ ꯑꯩꯈꯣꯏ ꯄꯛꯇꯕ ꯕꯇꯥꯂꯤꯌꯟꯒꯤ ꯑꯥꯔꯃꯤꯅꯤ꯫ ꯁꯤ ꯂꯩꯔꯦ ꯑꯩꯈꯣꯏ ꯉꯁꯤꯒꯤ ꯗꯥꯏꯔꯦꯛꯇꯔ ꯗꯥ ꯕꯨꯂꯨ꯫ ꯒꯤꯁꯨ ꯃꯍꯥꯛꯀꯤ ꯌꯨꯇ꯭ꯌꯨꯕ ꯆꯦꯅꯦꯜ ꯂꯩꯕꯅꯦꯀꯣ, ꯑꯗꯣ ꯃꯥꯒꯤ ꯆꯦꯅꯦꯜꯗꯨꯁꯨ ꯑꯩꯒꯤ ꯂꯤꯡꯛ, ꯃꯍꯥꯛꯀꯤ ꯂꯤꯡꯛꯗꯣ ꯑꯩꯒꯤ ꯗꯤꯁꯀ꯭ꯔꯤꯞꯁꯟꯗ ꯍꯥꯞꯄꯝꯃꯒꯦ꯫ ꯑꯗꯨꯗ ꯁꯤꯗ ꯃꯈꯣꯏ ꯇꯧꯗꯣꯏꯕ ꯔꯣꯜꯁꯦ ꯃꯤ ꯑꯅꯤꯇꯪ ꯑꯣꯏꯔꯝꯗ꯭ꯔꯦꯕꯀꯣ, ꯃꯤ ꯑꯍꯨꯝ ꯑꯣꯏꯔꯝꯃꯦ꯫ ꯍꯥꯏꯗꯤ ꯅꯣꯏ ꯄꯛꯇꯕ ꯑꯩꯍꯥꯛꯁꯨ ꯀꯦꯃꯦꯔꯥ ꯃꯃꯥꯡꯗ ꯃꯇꯦꯛ ꯑꯃ ꯂꯦꯞꯄꯒꯤ ꯇꯥꯟꯖꯥ ꯑꯃ ꯐꯪꯉꯒ ꯂꯩ ꯂꯩꯔꯝꯃꯦꯕ꯫ ꯑꯗꯣ ꯑꯩꯈꯣꯏꯒꯤ ꯀꯦꯃꯦꯔꯥꯒꯤ ꯄꯥꯡꯈꯠꯄ ꯈꯣꯠꯀꯠꯄ ꯑꯗꯨ ꯑꯗꯥ ꯂꯣꯏꯅ ꯂꯣꯏꯔꯦ꯫ ꯑꯗꯨꯒ ꯍꯧꯖꯤꯛ ꯁꯨꯇꯤꯡ ꯇꯧꯕ ꯍꯧꯅꯕꯒꯤꯗꯃꯛꯇ ꯗꯥꯕ꯭ꯂꯨꯅ ꯇꯥꯛꯊꯕ ꯍꯧꯔꯦ꯫ ꯑꯩꯈꯣꯏ ꯂꯥꯏꯀꯤ ꯄꯥꯏꯗꯦ, ꯑꯩꯗꯤ ꯄꯥꯏꯗꯦ꯫ ꯁꯅꯥꯊꯣꯏꯒ ꯅꯕꯥꯅꯤ ꯊꯣꯛꯂꯛꯄꯁꯤꯗꯩꯁꯤꯗ ꯅꯕꯥꯅꯤꯅ ꯊꯣꯛꯂꯛꯇꯣꯏꯁꯦ ꯑꯅꯣꯞ ꯂꯩꯕ ꯊꯣꯛꯂꯛꯇꯣꯏꯅꯦꯕ ꯀꯣ꯫ ꯑꯅꯣꯞ ꯂꯩ, ꯅꯪꯁꯦ ꯅꯃꯤꯠ ꯅꯨꯡꯉꯥꯏꯇ꯭ꯔꯦꯕ꯫ ꯑꯗꯨꯗꯤ ꯑꯩꯈꯣꯏ ꯍꯧꯖꯤꯛ ꯗꯣꯛꯇꯔꯗ ꯌꯦꯡꯊꯣꯛꯎꯔꯒ ꯑꯗꯨꯝ ꯃꯐꯝꯗꯨꯗ ꯑꯗꯨꯝ ꯆꯠꯂꯒꯦꯅꯦ ꯍꯥꯏꯔꯛꯑꯅꯤꯕ ꯃꯥꯅ꯫ ꯃꯣꯏꯒꯤꯁꯨ ꯌꯦꯡꯅꯕ ꯈꯣꯠꯅꯕ ꯑꯗꯨꯝ ꯂꯩꯕꯅꯦ, ꯑꯦꯛꯁꯄꯤꯔꯤꯌꯦꯟꯁ ꯑꯣꯏꯔꯕ ꯑꯣꯞꯇꯣꯃꯦꯇ꯭ꯔꯤꯁ ꯂꯩ꯫ ꯀꯥꯞꯄꯕꯨꯗꯤ꯫ ꯑꯩꯁꯨ ꯀꯧꯕꯅꯦ꯫ ꯑꯩꯁꯨ ꯑꯍꯥꯟꯕꯅꯤꯅꯦ꯫ ꯅꯪꯗꯤ ꯐꯥꯎꯗꯅ ꯂꯩ, ꯅꯪ ꯍꯦꯟꯅ ꯐꯥꯎꯗꯔꯁꯦ꯫ ꯇꯥꯟꯅꯔꯁꯦ꯫ ꯍꯦꯛꯇ ꯈꯨꯔꯨꯝꯒꯦ ꯇꯧꯕꯁꯦ ꯑꯗꯨꯅꯦꯕꯁꯦ꯫ ꯃꯄꯥꯟꯗꯤ ꯑꯗꯨꯝ ꯉꯥꯡꯉꯣ, ꯈꯤꯇꯪ ꯍꯥꯏꯖꯤꯜꯂꯣ, ꯈꯤꯇꯪ ꯍꯥꯏꯖꯤꯜꯂꯣ꯫ ꯈꯤꯇꯪ ꯁꯨꯃꯥꯏꯅ ꯂꯦꯡꯕꯗꯤ ꯌꯥꯏ꯫ ꯌꯥꯝ ꯌꯥꯏ꯫ ꯂꯧꯋꯦ꯫ ꯏꯇꯩꯃ, ꯍꯥꯏꯔꯒꯦꯀꯣ ꯑꯃꯨꯛ, ꯌꯥꯕ ꯅꯠꯇ꯭ꯔꯥ? ꯌꯥꯏ꯫ ꯇꯥꯃꯣ, ꯀꯩꯅꯣ? ꯁꯤꯗ ꯌꯦꯡꯉꯣ, ꯂꯨꯛꯁꯨ ꯁꯤꯗ ꯁꯥꯎꯟꯗꯣ ꯊꯣꯛꯂꯛꯄꯩ ꯋꯥꯅꯤ꯫ ꯇꯥꯗ, ꯀꯩꯅꯣ ꯏꯇꯩꯃꯒ ꯌꯥꯝ ꯊꯤ ꯅꯥꯟꯅ ꯍꯣꯔꯦꯟ ꯅꯅꯥꯎꯒ ꯑꯃꯨꯛ ꯐꯪꯗꯅꯗꯣꯏ ꯖꯥꯠꯂꯥ ꯇꯧꯔꯤꯁꯤꯕꯣ? ꯇꯤꯚꯤꯒ ꯄꯥꯏꯁꯜꯂꯦ꯫ ꯑꯩꯗꯤ ꯀꯃꯥꯏꯅ ꯁꯨꯃꯥꯏꯅ ꯂꯩꯕꯗꯤ ꯉꯝꯃꯣꯏ꯫ ꯌꯥꯝ ꯅꯛꯁꯜꯂ ꯀꯨꯏꯅ ꯉꯥꯡ ꯉꯝꯃꯣꯏꯕ ꯑꯩꯗꯤ꯫ ꯑꯁꯦꯡꯕꯩꯅꯦ ꯒꯥꯏꯁ, ꯍꯥꯏꯗꯤ ꯈꯪꯕ꯭ꯔꯥ, ꯑꯩꯁꯦ ꯑꯦꯛꯇꯤꯡꯒꯤ ꯂꯥꯏꯟꯗ ꯇꯝꯃꯛꯄ ꯈꯣꯠꯂꯛꯄ ꯀꯩꯝ ꯂꯩꯇꯦ꯫ ꯑꯗꯨꯒ ꯁꯤꯗ ꯑꯃꯒ ꯍꯥꯏꯒꯦ, ꯍꯥꯏꯗꯤ ꯑꯩꯁꯦꯀꯣ ꯈꯪꯕ꯭ꯔꯥ, ꯌꯥꯝꯅ ꯃꯥꯏ ꯁꯣꯟꯕ ꯅꯨꯄꯥ ꯑꯃꯅꯦꯕꯀꯣ꯫ ꯑꯗꯣ ꯁ꯭ꯇꯦꯖꯇ ꯊꯣꯛꯂꯛꯄ ꯈꯣꯠꯄꯗꯤ ꯀꯥꯕꯨ ꯀꯥꯕꯨꯛꯇꯤ ꯄꯥꯝꯖꯕ ꯑꯣꯏꯇꯥꯔꯁꯨ ꯑꯩꯒꯤ ꯂꯥꯏꯐꯇ ꯈꯪꯕ꯭ꯔꯥ, ꯏꯚꯦꯟ ꯇꯤꯆꯔꯗꯤ ꯑꯣꯏꯒꯦꯔꯥ ꯑꯃ ꯑꯣꯏꯒꯦꯔꯥ ꯈꯪꯕ꯭ꯔꯥ, ꯑꯦꯅꯤ ꯄ꯭ꯂꯦꯠꯐꯣꯝ ꯁ꯭ꯇꯦꯖꯇ ꯁꯨꯡꯊꯣꯛ ꯊꯣꯛꯂꯛꯇ꯭ꯔꯤꯕ, ꯃꯌꯥꯝ ꯃꯃꯥꯡꯗ ꯊꯣꯛꯂꯛꯑꯒ ꯃꯌꯥꯝ ꯃꯃꯥꯡꯗ ꯀꯩꯅꯣ ꯇꯧꯕꯁꯦ ꯑꯝꯇꯧ ꯂꯦꯞꯇ꯭ꯔꯤꯕ꯫ ꯑꯗꯨꯒ ꯁꯨꯃꯥꯏꯅ ꯌꯨꯇ꯭ꯌꯨꯕ ꯆꯦꯅꯦꯜ ꯍꯧꯔꯛꯄꯗꯩꯅꯦꯕ ꯑꯩꯅ ꯈꯤꯇꯪ ꯀꯦꯃꯦꯔꯥ ꯃꯃꯥꯡꯗ ꯉꯥꯡꯕ ꯉꯝꯃꯤꯁꯦ꯫ ꯑꯗꯨꯒ ꯑꯩꯒ ꯊꯦꯡꯅꯕ, ꯑꯩꯒ ꯂꯣꯏꯅꯕ, ꯈꯤꯇꯪ ꯀ꯭ꯂꯣꯁ ꯑꯣꯏꯅ ꯂꯣꯏꯅꯕ ꯃꯤꯅꯗꯤ ꯈꯪꯉꯝꯒꯅꯤ꯫ ꯍꯥꯏꯗꯤ ꯑꯩꯁꯨ ꯍꯥꯏꯗꯤ ꯃꯤ ꯑꯅꯧꯕꯒꯨꯝꯕ ꯂꯥꯛꯑꯕ, ꯑꯩꯈꯣꯏ ꯃꯁꯦꯟ ꯈꯔ ꯀ꯭ꯂꯣꯁ ꯑꯣꯏꯅꯈꯤ ꯇꯥꯔꯗꯤ ꯈꯪꯕ꯭ꯔꯥ, ꯑꯗꯨꯝ ꯈꯪꯉꯦꯕ, ꯑꯗꯨꯝ ꯋꯥꯁꯦ ꯑꯗꯨꯝ ꯉꯥꯡꯉꯦꯕ꯫ ꯑꯗꯨꯕꯨ ꯃꯤ ꯈꯔ ꯑꯅꯧꯕꯒꯨꯝꯕ ꯂꯥꯛꯑꯕ, ꯑꯅꯧꯕꯒꯨꯝꯕ ꯌꯥꯎ ꯇꯥꯔꯗꯤ ꯑꯩ ꯋꯥꯁꯦ ꯄꯥꯛꯅ ꯉꯥꯡꯗꯦ, ꯈꯤꯇꯪ ꯃꯥꯏ ꯁꯣꯟꯒꯜꯂꯦꯕ꯫ ꯑꯗꯨꯒ ꯅꯨꯄꯤꯁꯤꯗꯗꯤ ꯐꯖꯅ ꯃꯥꯏ ꯁꯣꯜꯂꯦꯕ ꯑꯩꯁꯦ ꯈꯪꯕ꯭ꯔꯥ꯫ ꯑꯩꯒꯤ ꯂꯥꯏꯐꯇ ꯑꯩꯒꯤ ꯍꯥꯏꯗꯤ ꯃꯌꯥꯝꯅꯒꯗꯤ ꯍꯥꯏꯅꯩꯌꯦ, ꯁꯤꯒꯤ ꯅꯨꯡꯉꯥꯏꯕ ꯃꯤꯀꯨꯞꯁꯤ ꯑꯃꯗꯤ ꯃꯥꯡꯉꯅꯤ, ꯁꯤ ꯅꯈꯣꯏꯗꯤ ꯃꯥꯡꯍꯟꯒꯅꯨ꯫ ꯍꯥꯏꯗꯤ ꯍꯥꯏ ꯁ꯭ꯀꯨꯜ ꯇꯝꯃꯤꯟꯅꯔꯕ ꯃꯇꯝꯗ ꯔꯤꯂꯦꯁꯟꯁꯤꯞ ꯂꯥꯛꯄ ꯍꯥꯏꯗꯤ ꯅꯨꯡꯁꯤꯅꯕꯁꯦ ꯌꯥꯝ ꯊꯤ ꯅꯨꯡꯉꯥꯏ ꯈꯣꯠꯂꯦ ꯀꯥꯏ꯫ ꯑꯗꯣ ꯑꯗꯨꯒꯤ ꯅꯨꯡꯉꯥꯏꯕꯗꯨꯗꯤ ꯐꯪꯉꯛꯇꯔꯦ ꯑꯩꯒꯤ ꯑꯣꯏꯅꯗꯤ꯫ ꯑꯩꯈꯣꯏꯅ ꯂꯩꯔꯛꯏꯁꯦ ꯍꯥꯏꯗꯤ ꯑꯣꯖꯥꯅꯒꯨꯝꯕ, ꯑꯗꯩ ꯁꯥꯇ꯭ꯔꯅꯒꯨꯝꯕ, ꯍꯥꯏꯗꯤ ꯃꯁꯛ ꯌꯥꯝꯅ ꯈꯪꯗꯕꯗꯣ ꯑꯗꯨꯃꯥꯏꯅ ꯑꯣꯏꯔꯦꯕ꯫ ꯍꯥꯏꯗꯤ ꯁ꯭ꯀꯨꯜꯗ ꯃꯁꯛ ꯈꯪꯅꯩꯁꯦ ꯂꯥꯏꯔꯤꯛ ꯌꯥꯝ ꯍꯩꯕ ꯑꯃꯁꯨꯡ ꯌꯥꯝ ꯍꯩꯇꯕ ꯀꯥꯡꯕꯨꯁꯤꯅꯤꯅ ꯃꯁꯛ ꯈꯪꯅꯩꯁꯦ꯫ ꯑꯗꯨꯒ ꯁꯤ ꯄꯣꯏꯟꯗ ꯂꯥꯛꯑꯒꯦꯕ, ꯍꯥꯏꯗꯤ ꯁꯨꯃꯥꯏꯅ ꯍꯧꯖꯤꯛꯀꯤ ꯁꯤꯗ ꯀꯨꯝꯃꯤꯕ ꯏꯆꯜꯁꯦ ꯈꯪꯕ꯭ꯔꯥ, ꯃꯍꯥꯛꯁꯨ ꯍꯥꯏꯗꯤ ꯑꯩ ꯑꯣꯏꯅ ꯂꯥꯏꯐꯇ ꯃꯍꯥꯛꯀ ꯑꯩꯒ ꯑꯍꯥꯟꯕ ꯊꯦꯡꯅꯔꯛꯄꯅꯦꯕ꯫ ꯑꯗꯨꯒ ꯃꯁꯛꯇꯨꯁꯨ ꯐꯖꯔꯦꯗꯣ, ꯐꯖꯅ, ꯑꯁꯦꯡꯕ ꯃꯁꯛꯇꯨ ꯐꯖꯩꯑꯕ꯫ ꯍꯥꯏꯗꯤ ꯑꯗꯨꯒ ꯃꯥꯒ ꯑꯩꯒ ꯁꯨꯃꯥꯏꯅ ꯑꯦꯛꯇꯤꯡ ꯇꯧꯅꯕꯁꯦꯀꯣ, ꯄꯨꯔꯥ ꯑꯣꯄꯣꯖꯤꯠꯇꯅꯦꯕ ꯂꯦꯞꯅꯗꯣꯏꯁꯦ꯫ ꯂꯦꯞꯅꯕꯁꯤꯗ ꯈꯪꯕ꯭ꯔꯥ, ꯍꯥꯏꯗꯤ ꯃꯥꯒꯤ ꯃꯃꯤꯠꯇꯣ ꯈꯪꯕ꯭ꯔꯥ, ꯂꯥꯎꯔꯒ ꯇꯔꯨ ꯇꯔꯨꯔꯒ ꯌꯥꯝꯅ ꯐꯖꯕ ꯑꯣꯏꯕ ꯍꯥꯏꯇꯥꯔꯦ꯫ ꯍꯦꯛꯇ ꯃꯃꯤꯠꯇꯣ ꯌꯥꯝꯅ ꯁꯦꯡꯕꯗꯣ ꯑꯣꯏꯌꯦꯕ꯫ ꯑꯗꯨꯒ ꯁꯨꯃꯥꯏꯅ ꯑꯦꯛꯇꯤꯡ ꯇꯧꯅꯕꯁꯤꯗ ꯈꯪꯕ꯭ꯔꯥ, ꯃꯥꯅ ꯑꯩꯉꯣꯟꯗ ꯃꯨꯟꯅ ꯌꯦꯡꯉꯛꯄ ꯃꯇꯝꯁꯤꯗ ꯈꯪꯕ꯭ꯔꯥ, ꯑꯩꯒꯤ ꯗꯥꯏꯂꯣꯛꯁꯦ ꯍꯦꯛꯇ ꯀꯥꯎꯈꯤꯕ, ꯍꯦꯛꯇ ꯀꯥꯎ꯫ ꯑꯗꯨꯗ ꯑꯩꯅ ꯍꯥꯏꯕ ꯈꯪꯕ꯭ꯔꯥ, "ꯑꯁ, ꯅꯪ ꯑꯗꯥꯏꯗ ꯌꯦꯡꯉꯛꯀꯅꯨ, ꯅꯪ ꯑꯗꯥꯏꯗ ꯌꯦꯡꯉꯛꯄꯁꯦ ꯑꯩ ꯗꯥꯏꯂꯣꯛꯁꯦ, ꯍꯥꯏꯒꯗꯕ ꯗꯥꯏꯂꯣꯛꯁꯦ ꯂꯣꯏ ꯀꯥꯎꯋꯦ" ꯍꯥꯏꯕ꯫ ꯑꯗꯣ ꯃꯌꯥꯝꯁꯦ ꯋꯥ ꯂꯥꯎ ꯅꯣꯛꯑꯦꯕꯀꯣ, ꯅꯣꯛꯑꯀꯥꯟꯗ꯫ ꯑꯗꯨꯒ ꯃꯊꯪꯗꯒꯤ ꯑꯗꯨꯗꯤ ꯑꯃꯨꯛ ꯗꯥꯏꯂꯣꯛ ꯉꯥꯡꯕ ꯍꯧꯔꯦꯗꯀꯣ꯫ ꯗꯥꯏꯂꯣꯛ ꯉꯥꯡꯕ ꯍꯧꯕꯁꯤꯗ ꯈꯪꯕ꯭ꯔꯥ, ꯃꯥꯅ ꯈꯪꯕ꯭ꯔꯥ, ꯑꯍꯥꯟꯕ ꯈꯪꯕ꯭ꯔꯥ, ꯑꯩꯉꯣꯟꯗ ꯁꯨꯃꯥꯏꯅ ꯌꯦꯡꯉꯝꯕꯅꯦꯕ꯫ ꯌꯦꯡꯉꯀꯥꯟꯗ ꯈꯪꯕ꯭ꯔꯥ, ꯁꯦꯀꯦꯟ 10ꯃꯨꯛꯇꯤ ꯌꯦꯡꯉꯝꯕꯅꯦꯕ꯫ ꯑꯗꯨꯒ ꯃꯥ ꯋꯥꯈꯜꯗꯨꯗ ꯑꯗꯨꯝ ꯈꯪꯂꯥꯛ ꯂꯥꯛꯆꯩꯅꯦꯕ, "ꯑꯦ, ꯑꯩꯅ ꯁꯨꯃꯥꯏꯅ ꯑꯩꯉꯣꯟꯗ ꯌꯦꯡ ꯇꯥꯔꯗꯤ ꯍꯩꯇꯦ, ꯗꯥꯏꯂꯣꯛ ꯉꯥꯡꯕ ꯀꯥꯎꯋꯦ ꯈꯣꯠꯂꯦ" ꯑꯗꯨ ꯅꯤꯡꯁꯤꯡꯉꯛꯅꯦ꯫ ꯅꯤꯡꯁꯤꯡꯕ ꯃꯇꯝꯗ ꯑꯩꯉꯣꯟꯗ ꯁꯨꯃꯥꯏꯅ ꯌꯦꯡꯉꯝꯗꯦꯕꯀꯣ, ꯁꯨꯃꯥꯏꯅ ꯑꯣꯟꯊꯣꯛꯈꯤꯅꯦꯕ꯫ ꯑꯗꯨꯗꯅ ꯍꯦꯟꯅ ꯅꯣꯛꯅꯤꯡꯉꯛꯏꯅꯦꯕ ꯑꯩꯅ꯫ ꯍꯥꯏꯗꯤ ꯉꯁꯥꯏ ꯑꯩꯅ ꯉꯥꯡꯈꯤꯕ ꯋꯥꯔꯤ, ꯑꯗꯨꯗꯒꯤ ꯃꯌꯥꯝꯅ ꯋꯥ ꯂꯥꯎ ꯅꯣꯛꯈꯤꯕ ꯋꯥꯔꯤ ꯑꯃꯨꯛꯀ ꯅꯤꯡꯁꯤꯡꯉꯦꯗꯅ, ꯑꯗꯨꯗ ꯍꯦꯟꯅ ꯅꯣꯛꯅꯤꯡꯕꯅꯦꯕ꯫ ꯑꯗꯨꯒ ꯑꯗꯨꯗꯗꯤ ꯍꯥꯏꯗ꯭ꯔꯦ꯫ ꯍꯥꯏꯗ꯭ꯔꯒ ꯑꯗꯨꯒ ꯎꯆꯤꯟ ꯅꯥꯆꯤꯟꯅ ꯀꯦꯁꯦ ꯍꯟꯖꯟ ꯍꯟꯖꯟꯅ ꯅꯝꯃ ꯃꯇꯨꯡꯗ ꯄꯋꯥ ꯑꯃ ꯆꯥꯡꯗꯤ ꯂꯣꯏꯔꯦ꯫ ꯑꯗꯣ ꯀ꯭ꯂꯣꯁꯀꯤ ꯂꯦꯟꯁ ꯁꯤꯟꯅꯕ ꯀꯟꯅ ꯇꯧꯔꯤ꯫ ꯑꯗꯨꯒ ꯑꯃꯨꯛ ꯌꯦꯡꯉꯁꯤ꯫ ꯁꯤꯒ ꯄꯨꯔꯝꯃꯗꯤ ꯅꯩꯕ ꯌꯥꯕꯅꯦ꯫ ꯐꯔꯤ ꯐꯖꯔꯦ, ꯗꯥꯏꯂꯣꯛꯇꯤ ꯈꯪꯗꯦ ꯍꯥꯏꯗꯅ꯫ ꯃꯤꯠꯀꯤ ꯗꯣꯛꯇꯔ ꯑꯃ ꯇꯥꯟꯅꯊꯣꯛꯑꯒꯅꯦ꯫ ꯌꯥꯝ ꯋꯥꯅꯗꯤ ꯁꯨꯇꯤꯡꯗꯣ ꯂꯣꯏꯈ꯭ꯔꯦ, ꯑꯗꯨꯒ ꯁꯤꯗ ꯅꯣꯡꯉꯥꯜꯂꯀꯥꯟꯗ ꯇꯦꯛꯅꯤꯀꯦꯜ ꯄ꯭ꯔꯣꯕ꯭ꯂꯦꯝ ꯈꯔ ꯂꯩꯔꯝꯃꯕ ꯍꯥꯏꯇꯥꯔꯦ ꯑꯩꯈꯣꯏꯒꯤ ꯉꯔꯥꯡꯒꯤ ꯚꯤꯗꯤꯑꯣ ꯀ꯭ꯂꯤꯞꯇꯨꯗ꯫ ꯑꯗꯨꯅ ꯑꯃꯨꯛ ꯅꯧꯅ ꯄꯨꯔꯥ ꯏꯅꯧ ꯅꯧꯅ ꯑꯃꯨꯛ ꯅꯝꯗ ꯌꯥꯔꯔꯣꯏ ꯍꯥꯏꯔꯛꯑꯦ꯫ ꯑꯗꯨꯒ ꯑꯗꯨꯒꯤ ꯃꯊꯪꯒꯤ ꯅꯨꯃꯤꯠꯇꯨꯗ, ꯍꯥꯏꯗꯤ ꯉꯁꯤ ꯅꯨꯃꯤꯠꯁꯦ ꯑꯣꯏꯗꯣꯏꯅꯦꯀꯣ, ꯁꯤꯗ ꯑꯩꯈꯣꯏꯒꯤ ꯁꯦꯝ ꯂꯣꯀꯦꯁꯟꯗꯨꯗ ꯆꯠꯇꯣꯏꯅꯦ꯫ ꯑꯗꯨꯗꯣ, ꯑꯗꯨꯗ ꯍꯥꯟꯅ ꯆꯠꯅꯕ ꯇꯧꯔꯁꯦ꯫ ꯍꯧꯖꯤꯛ ꯑꯩꯈꯣꯏꯅ ꯂꯩꯔꯤꯁꯤꯅ, ꯅꯪ ꯁꯤ ꯀꯥꯏ ꯖꯒꯥꯅꯣ? ꯍꯧꯖꯤꯛ ꯑꯩꯈꯣꯏ ꯂꯩꯔꯤꯁꯤꯅ ꯍꯩꯅꯧꯕꯣꯛꯇ ꯂꯩꯌꯦꯕꯀꯣ, ꯃꯤꯔꯥꯃꯦꯟꯒꯤ ꯁꯨꯇꯤꯡ ꯇꯧꯔꯤ꯫ ꯑꯗꯣ ꯁꯤꯁꯦ ꯍꯦꯛ ꯂꯣꯏꯕꯒ ꯑꯩꯈꯣꯏꯗ ꯆꯠꯅ ꯇꯧꯔꯅꯤ꯫ ꯑꯗꯨꯒ ꯌꯦꯡꯉꯁꯤ ꯃꯣꯏ ꯁꯨꯇꯤꯡ ꯀꯃꯥꯏ ꯀꯃꯥꯏ ꯇꯧꯕꯅꯣꯅ ꯍꯥꯏꯐꯦꯠꯇꯪ ꯃꯇꯦꯛ ꯃꯌꯥ ꯈꯔ ꯌꯦꯡꯁꯤ꯫ ꯑꯃꯨꯛ ꯌꯦꯡꯉꯨ, ꯑꯃꯨꯛ ꯌꯦꯡꯉꯨ, ꯂꯥꯛꯑꯒ ꯑꯃꯨꯛ ꯌꯦꯡꯉꯨ꯫ ꯆꯤꯡꯒꯣ꯫ ꯂꯩꯔꯦ, ꯂꯩꯔꯦ, ꯂꯩꯔꯦꯒ ꯍꯥꯏꯌꯣꯕ ꯑꯗꯨꯃꯥꯏꯅ꯫ ꯅꯪꯁꯨ ꯁꯤ ꯁꯨꯝ ꯇꯧꯔ ꯁꯤꯗ ꯎꯊꯤꯕꯩ ꯇꯥꯏꯞꯇ ꯁꯨꯝ ꯊꯤ ꯂꯩꯔꯗꯤ ꯃꯤ ꯈꯤꯜꯂ ꯐꯝꯃꯤꯁꯦ ꯎꯗꯕꯤꯗ꯫ ꯂꯧꯋꯦ꯫ ꯑꯊꯤꯕ ꯂꯩꯔꯦ ꯁꯤꯗ꯫ Hi, hi, guys. ꯃꯤꯔꯥꯡꯃꯦꯟꯒꯤ ꯗꯥꯏꯔꯦꯛꯇꯔꯁꯤ ꯂꯩꯔꯦ꯫ ꯍꯜꯂꯣ꯫ ꯀꯦꯃꯦꯔꯥꯃꯦꯟ ꯁꯣꯝ ꯅꯥꯀꯟꯗ꯫ ꯑꯩꯉꯣꯟꯗ ꯍꯥꯏꯒꯦ꯫ ꯑꯁꯤ ꯁꯤꯠꯂꯣꯏꯗꯕ ꯄꯥꯈꯪ ꯑꯔꯤꯕꯅꯦ꯫ ꯑꯁꯤ ꯁꯤꯠꯂꯣꯏꯗꯕ ꯄꯥꯈꯪ ꯑꯥꯔꯇꯤꯁ ꯀꯟꯅ ꯁꯥꯎꯔꯤ ꯁꯣꯝ ꯅꯥꯀꯟꯗ꯫ ꯂꯣꯏꯖꯔꯤ꯫ ꯏꯕꯣꯝꯆꯥ ꯁꯦꯀꯦꯟ ꯊꯣꯛꯂꯛꯆꯅꯤ꯫ ꯔꯤꯐ꯭ꯂꯦꯛꯇꯔ ꯃꯦꯟ, ꯔꯤꯐ꯭ꯂꯦꯛꯇꯔ꯫ ꯑꯣ, ꯔꯤꯐ꯭ꯂꯦꯛꯇꯔ ꯍꯧꯗ꯭ꯔꯣꯕ? ꯌꯥꯔꯣꯏꯌꯦ꯫ ꯉꯁꯤꯒꯤ ꯃꯦꯀꯞꯅ ꯑꯕꯨꯡ ꯅꯤꯀꯥ꯫ ꯏ ꯀꯥꯔꯦ ꯍꯥꯏꯕꯅꯦ꯫ ꯑꯁ, ꯑꯍꯥꯟꯕꯒꯤ ꯋꯥꯔꯤ ꯍꯥꯏꯕꯗ, ꯑꯩ ꯌꯥꯝꯅ ꯁꯥꯡꯅ ꯍꯥꯏꯕꯗꯣ, ꯁꯣꯏꯕ ꯑꯗꯨꯝ ꯌꯥꯎꯋꯦꯕ, ꯀꯥꯎꯕ ꯌꯥꯎꯋꯦꯕꯀꯣ꯫ ꯑꯗ ꯑꯍꯥꯟꯕꯒꯤ ꯎꯅꯕ ꯈꯣꯠꯄꯗꯤ ꯑꯗꯨ ꯑꯗꯨꯝ ꯂꯩꯔꯦꯗꯅꯀꯣ꯫ ꯑꯗꯨꯗ ꯑꯩꯅ ꯑꯍꯥꯟꯕꯗꯤ, ꯑꯗꯨ ꯃꯃꯜꯒ ꯍꯧꯖꯤꯛꯀꯤ ꯑꯣꯏꯅꯗꯤ ꯑꯩ ꯏꯇꯣꯟꯗ ꯂꯩꯔꯦꯕ꯫ ꯉꯔꯥꯡꯁꯨ ꯁꯤ ꯀꯟꯗꯤꯁꯟꯁꯤꯗ ꯆꯥꯔꯦ꯫ ꯁꯨꯃꯥꯏꯅ ꯅꯨꯡꯇꯤꯒꯤ ꯆꯥꯁꯜꯂꯛꯑꯗꯤ ꯑꯩ ꯕꯣꯗꯤꯁꯦ ꯌꯥꯔꯛꯑꯔꯣꯏ꯫ ꯑꯗꯨꯅ ꯍꯧꯖꯤꯛ ꯍꯤꯟꯖꯥꯡ ꯍꯥꯟꯅ ꯂꯩꯔꯨꯔꯁꯦ, ꯑꯗꯨ ꯂꯣꯏꯔꯀꯥꯟꯗ ꯃꯈꯥ ꯇꯥꯕ ꯋꯥꯔꯤ ꯑꯗꯨꯝ ꯍꯧꯔꯒꯦ꯫ ꯉꯥ ꯌꯥꯎꯔꯤꯕ? ꯒꯥꯔꯤ ꯆꯤꯡꯗꯣꯏ ꯇꯧ ꯂꯩꯔꯦꯅꯦ, ꯏꯊꯦꯜ ꯑꯅꯤꯈꯛꯅ꯫ ꯁꯤ ꯍꯥꯡꯉꯦ, ꯁꯤ ꯍꯥꯡꯉꯦ꯫ ꯁꯤ ꯋꯥꯛꯁꯣꯞ ꯑꯃ ꯂꯩꯔꯦ, ꯁꯤ ꯍꯥꯡꯕꯅꯦ꯫ ꯁꯤ ꯈꯛꯇꯪ ꯂꯩꯁꯜꯂꯣ, ꯑꯗꯨꯝ ꯎꯔꯅꯤ꯫ ꯀꯩ ꯌꯥꯗ꯭ꯔꯤꯅꯣ? ꯑꯣ, ꯃꯣꯏ ꯑꯗꯨꯝ ꯁꯦꯝꯕꯤꯕ ꯌꯥꯔꯅꯤ꯫ ꯑꯗꯨꯒ ꯁꯤꯗ ꯁꯤꯅꯤꯌꯔ ꯑꯣꯏꯕ ꯗꯥꯏꯔꯦꯛꯇꯔ ꯑꯃ ꯊꯦꯡꯅꯩꯌꯦ, ꯑꯗꯨꯒ ꯃꯍꯥꯛꯅ ꯇꯥꯛꯄꯤꯔꯛꯑꯦ꯫ ꯅꯈꯣꯏꯗꯤ ꯖꯨꯅꯤꯌꯔ ꯑꯥꯔꯇꯤꯁ ꯑꯣꯏꯕꯅꯤꯅ, ꯅꯈꯣꯏꯗꯤ ꯑꯅꯧꯕ ꯑꯣꯏꯕꯅꯤꯅ, ꯃꯤꯒꯤ ꯃꯃꯤꯠꯇ ꯁꯨꯡꯌꯦꯡ ꯌꯦꯡꯅꯨ꯫ ꯃꯤꯒꯤ ꯃꯃꯤꯠꯇ ꯌꯦꯡ ꯇꯥꯔꯗꯤ ꯅꯪꯒꯤ ꯃꯥꯡꯗ ꯂꯩꯕ ꯃꯤꯗꯨꯁꯨ ꯁꯤꯅꯤ, ꯅꯪꯁꯨ ꯁꯤꯅꯤ꯫ ꯑꯗꯨꯅ ꯁꯥ ꯖꯒꯥꯗ ꯌꯦꯡꯉꯣ ꯍꯥꯏꯅ꯫ ꯑꯗꯨꯒ ꯈꯪꯕ꯭ꯔꯥ, ꯃꯈꯣꯏ ꯍꯥꯏꯗꯤ ꯑꯣꯐꯔ ꯄꯤ ꯍꯥꯏꯅ ꯑꯗꯨꯒ ꯅꯝꯕ ꯄꯨꯡꯂꯣꯏ ꯂꯣꯏꯔꯦ꯫ ꯑꯅꯤꯔꯛ ꯁꯨꯕꯒꯤ ꯑꯣꯏꯅ ꯁꯤꯁꯦ ꯑꯃꯨꯛ ꯐꯦꯜ ꯇꯥꯔꯦ꯫ ꯈꯗꯥꯡꯒꯤ ꯃꯤꯅ ꯈꯪꯕ꯭ꯔꯥ, ꯍꯥꯏꯗꯤ ꯑꯦꯠꯁꯦ 40 ꯁꯦꯀꯦꯟꯁꯇꯒꯤ ꯃꯤꯅꯤꯠ 1, ꯃꯤꯅꯤꯠ 1ꯒ ꯁꯦꯀꯦꯟ 10 ꯑꯗꯨꯃꯥꯏꯅ ꯑꯣꯏꯅꯩ ꯍꯥꯏꯌꯦꯕꯀꯣ꯫ ꯁꯤꯁꯦ ꯀꯛꯄ ꯌꯥꯕ ꯀꯛꯑ ꯃꯇꯨꯡꯗ ꯈꯪꯕ꯭ꯔꯥ, ꯃꯤꯅꯤꯠ 1ꯒ 53 ꯁꯦꯀꯦꯟꯁ ꯑꯣꯏꯔꯕ꯫ ꯑꯗꯨꯒ ꯁꯤꯁꯤꯅ ꯌꯨꯇ꯭ꯌꯨꯕ ꯀꯩꯀꯩꯒꯤ ꯁꯣꯁꯤꯌꯦꯜ ꯃꯤꯗꯤꯌꯥꯒꯤ ꯑꯦꯠꯁ ꯑꯣꯏꯅꯕꯒꯤꯗꯃꯛꯇ ꯊꯝꯈ꯭ꯔꯁꯦ꯫ ꯑꯗꯨꯒ ꯌꯥꯝ ꯊꯤꯅ ꯇꯦꯟꯕ, ꯌꯥꯝ ꯊꯤꯅ ꯑꯁꯝꯕ ꯋꯥꯔꯤ ꯑꯃ, ꯁ꯭ꯀ꯭ꯔꯤꯞ ꯑꯃ ꯏꯔꯛꯑꯣ, ꯑꯗꯨꯒ ꯑꯗꯨꯃꯥꯏꯅ ꯑꯣꯏꯅ ꯅꯝꯃꯁꯦ ꯍꯥꯏꯅ ꯍꯥꯏꯔꯦ꯫ ꯑꯗꯨꯒ ꯑꯩꯅ ꯅꯨꯡꯗꯥꯡꯗꯨꯗ ꯃꯇꯣꯟꯗ ꯀꯣꯛ ꯊꯣꯛꯂꯛꯑꯦ꯫ ꯑꯗꯨꯗꯗꯤ ꯃꯤ ꯑꯅꯤ ꯈꯛꯇꯪ ꯇꯧꯔꯅꯤ꯫ ꯑꯗꯨꯒ ꯁꯤꯁꯦ ꯁꯦꯡꯅ ꯍꯥꯏꯔꯕꯗ ꯀꯩꯅꯣꯅꯤꯗ, ꯍꯥꯏꯗꯤ ꯁ꯭ꯄꯦꯛ ꯌꯣꯟꯕꯒꯤ ꯗꯨꯀꯥꯟꯒꯤꯀꯣ, ꯈꯪꯕ꯭ꯔꯥ? ꯃꯈꯣꯏꯒꯤ ꯍꯥꯏꯗꯤ ꯚꯤꯖꯟ ꯋꯥꯛ ꯀꯩꯅꯣꯗ, ꯕꯕꯤꯅꯥꯒꯤ ꯑꯣꯄꯣꯖꯤꯠ ꯔꯤꯝꯁ ꯔꯣꯗꯇ ꯂꯩꯕꯅꯦꯀꯣ꯫ ꯑꯗꯨꯗ ꯈꯪꯕ꯭ꯔꯥ, ꯁ꯭ꯄꯦꯛꯁꯦ ꯈꯪꯕ꯭ꯔꯥ, ꯒ꯭ꯂꯥꯁꯀ ꯁ꯭ꯄꯦꯛꯀꯗ ꯄꯨꯟꯅꯗ ꯂꯨꯄꯥ 1000 ꯈꯛꯇꯗ ꯄꯤꯗꯣꯏꯅꯦꯕ꯫ ꯆꯍꯤ 1ꯒꯤ ꯑꯣꯐꯅꯦꯕ ꯂꯩꯗꯣꯏꯁꯦ꯫ ꯑꯗꯣ ꯁꯤꯗ ꯑꯩꯒꯤ ꯃꯤꯡ ꯄꯜꯂꯒ ꯂꯩꯌꯣꯕ, ꯑꯩ ꯃꯤꯡ ꯄꯜꯂ ꯂꯩꯇꯥꯔꯗꯤ ꯍꯦꯟꯅ ꯑꯣꯐꯔ ꯄꯤꯔꯛꯄ ꯌꯥꯏꯀꯣ꯫ ꯑꯗꯨ ꯇꯥꯔꯁꯨ ꯀꯩꯒꯨꯝꯕ ꯑꯩꯒꯤ ꯃꯤꯡ ꯄꯜꯂꯒ ꯂꯩ ꯃꯇꯝꯗ ꯑꯣꯐꯔꯁꯦ ꯍꯦꯟꯅ ꯄꯤꯔꯛꯇ꯭ꯔꯦꯗꯅ ꯈꯪꯕ꯭ꯔꯥ, ꯃꯊꯪ ꯂꯩꯕ ꯃꯇꯝꯗꯗꯤ ꯑꯩ ꯃꯤꯡ ꯄꯟꯗ꯭ꯔꯁꯨ ꯑꯗꯨꯝ ꯂꯩꯔꯣ ꯌꯥꯔꯦ ꯑꯗꯨꯗꯤ꯫ ꯑꯗꯨꯒ ꯁꯤꯒꯤ ꯑꯅꯧꯕ ꯏꯕ ꯁ꯭ꯀ꯭ꯔꯤꯞꯁꯤꯗꯤ ꯈꯪꯕ꯭ꯔꯥ, ꯈꯤꯇꯪ ꯇꯣꯉꯥꯜꯂꯦ꯫ ꯍꯥꯏꯗꯤ ꯂꯦꯞꯄ ꯈꯣꯠꯂꯒꯗꯤ ꯋꯥꯔꯤ ꯁꯥꯟꯅꯔꯣꯏ꯫ ꯑꯗꯣ ꯀꯃꯥꯏꯅ ꯇꯧꯗꯣꯏꯅꯣ ꯈꯣꯠꯇꯣꯏꯅꯣ ꯍꯥꯏꯕꯗꯣ ꯑꯊꯨꯕ ꯃꯇꯝꯗ ꯅꯝꯃꯛꯑꯅꯤ꯫ ꯅꯝꯕ ꯃꯇꯝꯗ ꯑꯗꯨꯗ ꯚ꯭ꯂꯣꯒꯇꯣ ꯁꯦꯝꯃꯛꯑꯒ ꯑꯗꯨꯗ꯫ ꯑꯗꯨꯅ ꯉꯁꯤꯗꯤ ꯒꯥꯏꯁ ꯃꯇꯥꯡꯁꯤꯗ ꯑꯩ ꯚꯤꯗꯤꯑꯣꯁꯦ ꯂꯣꯏꯁꯤꯟꯖꯔꯒꯦ꯫ ꯑꯗꯨꯒ ꯑꯁꯣꯏꯕ ꯑꯔꯥꯟꯕ ꯃꯌꯥꯝ ꯁꯖꯦꯁ ꯇꯧꯕꯤꯔꯣ, ꯑꯗꯨꯃꯥꯏꯅ ꯃꯈꯥ ꯇꯥꯅ ꯑꯗꯨꯝ ꯁꯖꯦꯁ ꯇꯧꯕꯤꯔꯣ꯫ ꯑꯗꯨꯒ ꯁꯅꯥ ꯂꯩꯕꯥꯛ ꯀꯪꯂꯩꯄꯥꯛꯅ ꯃꯥꯏ ꯄꯥꯛꯄ꯫